ꯏꯔꯤꯕ ꯃꯈꯩ ꯂꯣꯏꯅꯥꯏꯗꯕ, ꯈꯜꯂꯤꯕ ꯃꯈꯩ ꯂꯣꯏꯈꯟꯗꯕ, ꯅꯧꯅ ꯈꯣꯡꯗꯥꯔꯛꯂꯤꯕ ꯑꯏꯕ ꯑꯏꯕꯤꯁꯤꯡꯒꯤ ꯊꯃꯣꯏꯗ ꯃꯌꯣꯜ ꯆꯣꯡꯂꯛꯅꯕ ꯁꯥꯍꯤꯇ꯭ꯌ ꯄꯨꯗꯤꯟꯒꯤ ꯄꯨꯀꯩ ꯆꯥꯎꯈꯠꯅꯕꯒꯤ ꯊꯧꯒꯜ ꯇꯧꯖꯕ ꯄꯥꯟꯗꯝꯗ ꯄꯥꯡꯊꯣꯛꯆꯕ ꯊꯧꯔꯝ ꯁꯩꯔꯦꯡ ꯏꯁꯤ ꯑꯏꯕ ꯊꯤꯁꯤ꯫ ꯑꯩꯒꯤ ꯑꯍꯥꯟꯕꯃꯛꯇꯗ ꯅꯣꯡꯊꯣꯝꯕꯝ ꯀꯣꯃꯣꯜ ꯑꯩꯍꯥꯛꯅ ꯃꯤꯌꯥꯝꯒꯤ ꯃꯐꯝꯗ ꯈꯨꯔꯨꯝꯖꯔꯤ꯫ ꯆꯠꯈꯤꯕ ꯃꯦ ꯊꯥꯒꯤ ꯅꯣꯡꯁꯤꯡ 8, 2022 ꯏꯪ ꯅꯣꯡꯃꯥꯏꯖꯤꯡꯒꯤ ꯌꯥꯏꯐꯔꯕ ꯄꯨꯡꯐꯝꯗ ꯂꯝꯗꯝ ꯑꯁꯤꯒꯤ, ꯃꯥꯂꯦꯝ ꯑꯁꯤꯒꯤ ꯑꯣꯖꯥꯁꯤꯡ ꯑꯃꯗꯤ ꯑꯏꯕ ꯑꯏꯕꯤꯁꯤꯡꯅ ꯏꯔꯤꯕ ꯁꯩꯔꯦꯡꯁꯤꯡ ꯑꯁꯤꯗꯒꯤ ꯈꯔꯇꯪ ꯂꯧꯈꯠꯆꯔꯒ ꯁꯩꯔꯦꯡ ꯏꯁꯤ ꯑꯏꯕ ꯊꯤꯁꯤ ꯍꯥꯏꯅ ꯃꯤꯡꯊꯣꯜꯕ ꯁꯩꯔꯦꯡ ꯄꯥꯊꯣꯛꯄꯒꯤ ꯊꯧꯔꯝ ꯑꯃ ꯃꯤꯌꯥꯝꯒꯤ ꯃꯐꯝꯗ ꯈꯨꯗꯣꯜ ꯇꯝꯖꯕꯒꯤ ꯊꯧꯔꯝ ꯍꯧꯗꯣꯛꯆꯈꯔꯦ꯫ ꯊꯧꯔꯝ ꯑꯁꯤ ꯃꯔꯨ ꯑꯣꯏꯅ ꯅꯧꯅ ꯆꯣꯡꯊꯣꯔꯛꯂꯤꯕ ꯑꯏꯕ ꯑꯏꯕꯤꯁꯤꯡꯒꯤ ꯊꯃꯣꯏꯗ ꯁꯩꯔꯦꯡ ꯏꯅꯤꯡꯕꯒꯤ ꯋꯥꯈꯜ ꯃꯌꯣꯜ ꯆꯣꯡꯂꯛꯅꯕꯒꯤ ꯄꯥꯟꯗꯝꯗ ꯄꯥꯟꯗꯝꯖꯔꯒ ꯄꯨꯊꯣꯛꯆꯕꯅꯤ꯫ ꯊꯧꯔꯝ ꯑꯁꯤꯅ ꯁꯥꯍꯤꯇ꯭ꯌ ꯄꯨꯗꯤꯟꯒꯤ ꯄꯨꯀꯩ ꯆꯥꯎꯈꯠꯅꯕꯒꯤ ꯊꯧꯒꯜ ꯇꯧꯕ ꯐꯪꯖꯕꯒꯤ ꯈꯨꯗꯣꯡꯆꯥꯕ ꯐꯪꯖꯔꯦ ꯍꯥꯏꯅ ꯂꯧꯖꯔꯦ꯫ ꯉꯁꯤ ꯏꯪ ꯀꯨꯝꯖꯥ 2024 ꯖꯨꯟ ꯊꯥꯒꯤ ꯅꯣꯡꯁꯤꯡ 1 ꯊꯥꯡꯖ ꯅꯨꯃꯤꯠꯀꯤ ꯌꯥꯏꯐꯔꯕ ꯄꯨꯡꯐꯝꯗ ꯑꯄꯨꯟꯕ ꯄꯣꯔꯣꯝꯂꯦꯟ ꯃꯔꯨꯞ ꯑꯁꯥꯝ ꯍꯣꯖꯥꯏ ꯔꯦꯖꯤꯁꯇ꯭ꯔꯦꯁꯟ ꯅꯝꯕꯔ 265ꯀꯤ ꯃꯈꯥꯗ APM ꯂꯥꯏꯔꯦꯝꯕꯤ ꯆꯦꯅꯦꯜꯅ ꯄꯥꯡꯊꯣꯛꯆꯔꯤꯕ ꯁꯩꯔꯦꯡ ꯏꯁꯤ ꯑꯏꯕ ꯊꯤꯁꯤ ꯊꯧꯔꯝ ꯑꯁꯤꯒꯤ 78ꯔꯛꯁꯨꯕ ꯇꯥꯡꯀꯛꯀꯤ ꯁꯩꯔꯦꯡ ꯄꯥꯊꯣꯛꯄꯒꯤ ꯊꯧꯔꯝ ꯃꯤꯌꯥꯝꯒꯤ ꯃꯐꯝꯗ ꯈꯨꯗꯣꯜ ꯇꯝꯖꯔꯤ꯫ APM ꯂꯥꯏꯔꯦꯝꯕꯤ ꯆꯦꯅꯦꯜꯅ ꯄꯥꯡꯊꯣꯛꯆꯔꯤꯕ ꯁꯩꯔꯦꯡ ꯏꯁꯤ ꯑꯏꯕ ꯊꯤꯁꯤ ꯊꯧꯔꯝ ꯑꯁꯤꯒꯤ 78ꯔꯛꯁꯨꯕ ꯇꯥꯡꯀꯛꯀꯤ ꯁꯩꯔꯦꯡ ꯄꯥꯊꯣꯛꯄꯒꯤ ꯊꯧꯔꯝ ꯑꯁꯤꯗ ꯂꯧꯈꯠꯆꯔꯦ ꯁꯩꯔꯦꯡ ꯃꯉꯥꯈꯛ꯫ APM ꯂꯥꯏꯔꯦꯝꯕꯤ ꯆꯦꯅꯦꯜꯅ ꯄꯥꯡꯊꯣꯛꯆꯔꯤꯕ ꯁꯩꯔꯦꯡ ꯏꯁꯤ ꯑꯏꯕ ꯊꯤꯁꯤ ꯊꯧꯔꯝ ꯑꯁꯤꯒꯤ 78ꯔꯛ ꯁꯨꯕ ꯇꯥꯡꯀꯛꯀꯤ ꯁꯩꯔꯦꯡ ꯄꯥꯊꯣꯛꯄꯒꯤ ꯊꯧꯔꯝ ꯑꯁꯤꯗ ꯑꯍꯥꯟꯕꯒꯤ ꯁꯩꯔꯦꯡ ꯑꯣꯏꯅ ꯂꯧꯈꯠꯆꯔꯦ꯫ ꯏꯃꯥ ꯂꯩꯄꯥꯛ ꯃꯅꯤꯄꯨꯔꯒꯤ ꯎꯆꯣꯜ ꯃꯈꯥ ꯂꯩꯀꯥꯏꯗ ꯂꯩꯕꯤꯔꯤꯕꯤ ꯃꯦꯗꯥꯝ ꯂꯧꯀ꯭ꯔꯥꯛꯄꯝ ꯏꯕꯦꯇꯣꯝꯕꯤꯒꯤ ꯁꯩꯔꯦꯡ ꯂꯩꯉꯥꯛ ꯃꯄꯨꯁꯥ ꯍꯥꯏꯅ ꯃꯤꯡꯊꯣꯜꯂꯕ ꯁꯩꯔꯦꯡ ꯑꯁꯦ꯫ ꯁꯩꯔꯦꯡ ꯑꯁꯤꯕꯨ ꯄꯥꯊꯣꯛꯇꯨꯅ ꯇꯥꯍꯟꯕꯤꯔꯤꯕꯤ ꯃꯦꯗꯥꯝ ꯂꯧꯀ꯭ꯔꯥꯛꯄꯝ ꯏꯕꯦꯇꯣꯝꯕꯤ ꯃꯁꯥꯃꯛ꯫ ꯑꯍꯥꯟꯕꯃꯛꯇꯗ APM ꯂꯥꯏꯔꯦꯝꯕꯤ ꯆꯦꯅꯦꯜꯒꯤ ꯊꯧꯔꯝꯕꯨ ꯇꯥꯕꯤꯔꯤꯕ ꯈ꯭ꯋꯥꯏ ꯈꯤꯕꯤꯛꯄꯨ ꯇꯔꯥꯝꯅ ꯑꯣꯛꯆꯔꯤ꯫ ꯑꯩꯒꯤ ꯁꯩꯔꯦꯡ ꯂꯩꯉꯥꯛ ꯃꯄꯨꯁꯥ꯫ ꯇꯥꯔꯛꯁꯅꯨ ꯕ꯭ꯔꯖ ꯂꯤꯁꯤꯡ, ꯅꯥꯟꯊꯔꯛꯁꯅꯨ ꯆꯤꯡꯖꯥꯎ ꯀꯌꯥꯅ, ꯍꯣꯡꯂꯣꯏ ꯈꯣꯡꯐꯝ ꯄꯨꯟꯁꯤꯒꯤ, ꯂꯦꯞꯂꯕꯅꯦ ꯏꯃꯥ ꯅꯆꯥꯅ, ꯅꯨꯡꯁꯤ ꯊꯣꯏꯔꯕꯤ ꯄꯣꯛꯅꯐꯝ ꯂꯝꯗꯝ, ꯅꯨꯡꯁꯤ ꯊꯣꯏꯔꯕꯤ ꯄꯣꯛꯅꯐꯝ ꯂꯝꯗꯝ꯫ ꯂꯥꯛꯁꯅꯨ ꯀꯨꯝꯒꯤ ꯅꯣꯡꯖꯨ, ꯊꯥꯁꯤꯒꯤ ꯑꯍꯤꯡꯁꯨ ꯑꯣꯏꯁꯅꯨ, ꯀꯥꯒꯅꯤ ꯋꯥꯡꯂꯕ ꯆꯤꯡꯖꯥꯎ, ꯈꯥꯔꯝꯈꯤꯒꯅꯤ ꯁꯝꯕꯜ, ꯈꯥꯔꯝꯈꯤꯒꯅꯤ ꯄꯟꯈꯩ ꯃꯌꯦꯛ ꯂꯥꯅ꯫ ꯌꯨꯡꯂꯝꯒꯦ ꯌꯦꯛ ꯇꯔꯦꯠꯀꯤ ꯐꯤꯔꯥꯜ, ꯌꯨꯡꯂꯝꯂꯒꯦ ꯌꯦꯛ ꯇꯔꯦꯠꯀꯤ ꯐꯤꯔꯥꯜ꯫ ꯖꯨꯒ ꯖꯨꯒ ꯈꯨꯗꯤꯡꯒꯤ ꯃꯤꯇꯣꯞ ꯃꯤꯔꯥꯜ ꯀꯌꯥꯅ ꯉꯝꯗꯅꯕ ꯊꯥꯡꯖꯤꯟꯕ ꯈꯣꯡꯐꯝ, ꯇꯥꯍꯟꯗꯅꯕ ꯈꯨꯅꯥꯝ ꯀꯩꯖꯥꯎꯁꯤꯡꯒꯤ ꯏ ꯊꯛꯄ, ꯏ ꯊꯛꯄ ꯁꯦꯝꯕꯤꯕ ꯃꯄꯨꯕꯨ ꯅꯨꯡꯁꯤ ꯆꯥꯎꯕꯤꯅꯤ ꯍꯥꯏꯗꯨꯅꯁꯨ ꯏꯃꯥꯒꯤ ꯃꯤꯠꯂꯨꯒꯤ ꯄꯤꯔꯥꯡꯅ ꯏꯆꯥꯎ ꯑꯣꯏꯔꯕ ꯃꯥꯂꯦꯝꯗ ꯃꯆꯥꯁꯤꯡꯒꯤ ꯏꯈꯦꯡꯇꯅ ꯂꯨꯞꯂꯕ ꯃꯇꯝ ꯄꯥꯛꯅꯤ ꯀꯪꯂꯩꯄꯣꯛꯄꯤꯒꯤ, ꯃꯆꯥꯁꯤꯡꯒꯤ ꯏꯈꯦꯡꯇꯅ ꯂꯨꯞꯂꯕ ꯃꯇꯝ ꯄꯥꯛꯅꯤ ꯀꯪꯂꯩꯄꯣꯛꯄꯤꯒꯤ꯫ ꯂꯩꯈꯤꯒꯗ꯭ꯔꯣ ꯅꯈꯨꯠ ꯇꯨꯡꯕꯨꯟꯅ, ꯂꯩꯈꯤꯒꯗ꯭ꯔꯣ ꯅꯈꯨꯠ ꯇꯨꯡꯕꯨꯟꯅ, ꯎꯁꯤꯟꯅꯗ ꯁꯥ ꯅꯃꯤꯠꯁꯤꯡ꯫ ꯅꯤꯡꯊꯧꯒꯤ ꯃꯅꯥꯗꯤ ꯐꯂꯥꯡꯗ ꯊꯦꯠꯂꯤ, ꯂꯤꯟꯅ ꯃꯈꯨꯟ ꯆꯪꯂꯝꯗꯥꯏ꯫ ꯌꯧꯔꯛꯂꯦ ꯂꯩꯉꯥꯛ ꯃꯄꯨꯁꯥ, ꯌꯧꯔꯛꯂꯤ ꯂꯩꯉꯥꯛ ꯃꯄꯨ ꯁꯥ꯫ ꯏꯆꯥꯁꯤꯡꯒꯤ ꯈꯦꯡꯇꯅ ꯂꯨꯞꯂꯕ ꯁꯥꯃꯨ ꯍꯛꯆꯥꯡ ꯀꯌꯥꯕꯨ ꯂꯩꯒꯤ ꯗꯣꯂꯥꯏ ꯁꯦꯝ ꯂꯥꯎꯔꯤ ꯈꯣꯜꯂꯥꯎ, ꯂꯥꯎꯔꯤ ꯈꯣꯜꯂꯥꯎ꯫ ꯀꯥꯏꯈ꯭ꯔꯕ ꯊꯃꯣꯏ, ꯀꯥꯏꯈ꯭ꯔꯕ ꯊꯃꯣꯏ ꯀꯌꯥꯅ ꯇꯥꯏꯁꯤꯟꯅꯔꯣꯏꯗꯕ ꯑꯃꯨꯛ ꯃꯄꯣꯛꯀꯤ ꯄꯥꯔꯤ ꯀꯥꯏꯅꯔꯕꯤ ꯄꯂꯦꯝꯁꯤꯡ, ꯃꯧꯒꯤ ꯁꯤꯡꯗ ꯆꯠꯂꯕꯤ ꯏꯃꯣꯝꯁꯤꯡ, ꯄꯥꯔꯤ ꯀꯥꯏꯅꯔꯕꯤ ꯄꯂꯦꯝꯁꯤꯡ, ꯃꯧꯒꯤ ꯁꯤꯡꯗ ꯆꯠꯂꯕꯤ ꯏꯃꯣꯝꯁꯤꯡ꯫ ꯀꯔꯝꯕ ꯋꯥꯍꯟꯊꯣꯛꯅꯣ ꯃꯁꯤꯕꯨ? ꯀꯔꯝꯕ ꯋꯥꯍꯟꯊꯣꯛꯅꯣ ꯃꯁꯤꯕꯨ? ꯃꯨꯠꯂꯔꯣꯏꯗꯕ ꯃꯥꯂꯦꯝꯁꯤꯗ ꯂꯩꯔꯤꯃꯈꯩ, ꯃꯨꯠꯂꯔꯣꯏꯗꯕ ꯃꯥꯂꯦꯝꯁꯤꯅ ꯂꯩꯔꯤꯃꯈꯩ, ꯁꯅꯥꯒꯤ ꯀꯥꯂꯤꯅ ꯃꯌꯦꯛ ꯂꯥꯅ ꯀꯔꯤ ꯋꯥꯠꯂꯤꯕꯒꯦ ꯂꯩꯉꯥꯛ ꯃꯄꯨ ꯁꯥ? ꯀꯔꯤ ꯋꯥꯠꯂꯤꯕꯒꯦ ꯂꯩꯉꯥꯛ ꯃꯄꯨ ꯁꯥ? ꯑꯩꯒꯤ ꯁꯩꯔꯦꯡ ꯃꯇꯥꯡ ꯑꯁꯤꯗ ꯂꯣꯏꯁꯤꯟꯖꯔꯦ꯫ APM ꯂꯥꯏꯔꯦꯝꯕꯤ ꯆꯦꯅꯦꯜꯅ ꯄꯥꯡꯊꯣꯛꯆꯔꯤꯕ ꯁꯩꯔꯦꯡ ꯏꯁꯤ ꯑꯏꯕ ꯊꯤꯁꯤ ꯊꯧꯔꯝ ꯑꯁꯤꯒꯤ 78ꯁꯨꯕ ꯇꯥꯡꯀꯛꯀꯤ ꯁꯩꯔꯦꯡ ꯄꯥꯊꯣꯛꯄꯒꯤ ꯊꯧꯔꯝ ꯑꯁꯤꯗ ꯑꯅꯤꯁꯨꯕ ꯁꯩꯔꯦꯡ ꯑꯣꯏꯅ ꯂꯧꯈꯠꯆꯔꯦ꯫ ꯏꯃꯥ ꯂꯩꯄꯥꯛ ꯃꯅꯤꯄꯨꯔꯗ ꯂꯩꯕꯤꯔꯤꯕ ꯑꯣꯖꯥ ꯇꯣꯡꯕ꯭ꯔꯝ ꯑꯃꯔꯖꯤꯠꯀꯤ ꯁꯩꯔꯦꯡ ꯏꯃꯥꯒꯤ ꯀꯩꯊꯦꯜ ꯍꯥꯏꯅ ꯃꯤꯡꯊꯣꯜꯂꯕ ꯁꯩꯔꯦꯡ ꯑꯁꯦ꯫ ꯑꯣꯖꯥ ꯇꯣꯡꯕ꯭ꯔꯝ ꯑꯃꯔꯖꯤꯠ ꯁꯤꯡꯍ ꯊꯥꯡꯒ ꯇꯣꯡꯕ꯭ꯔꯝ ꯂꯩꯀꯥꯏꯗ ꯂꯩꯕ ꯇꯣꯡꯕ꯭ꯔꯝ ꯑꯍꯣꯡꯖꯥꯎ ꯑꯃꯁꯨꯡ ꯁꯂꯥꯝ ꯅꯤꯉꯣꯜ ꯇꯣꯡꯕ꯭ꯔꯝ ꯑꯣꯡꯕꯤ ꯃꯦꯝꯆꯥ ꯑꯅꯤꯅ ꯃꯆꯥꯅꯨꯄꯥ ꯃꯔꯤ ꯑꯃꯁꯨꯡ ꯃꯆꯥ ꯅꯤꯉꯣꯜ ꯑꯅꯤ ꯄꯣꯛꯆꯕꯒꯤ ꯃꯅꯨꯡꯗ ꯑꯍꯨꯝꯁꯨꯕ ꯃꯆꯥ ꯑꯣꯏꯅ ꯇꯥꯏꯕꯪꯗ ꯈꯣꯡꯗꯥꯔꯛꯈꯤ꯫ ꯃꯍꯥꯛ ꯁꯥꯍꯤꯇ꯭ꯌ ꯊꯧꯄꯥꯡꯂꯨꯞ ꯏꯝꯐꯥꯜ ꯑꯃꯁꯨꯡ ꯂꯣꯛꯇꯥꯛ ꯈꯣꯔꯖꯩ ꯂꯨꯞꯀꯤ ꯐꯥꯎꯟꯗꯔ ꯃꯦꯝꯕꯔꯅꯤ꯫ ꯗꯤ ꯀꯜꯆꯔꯦꯜ ꯐꯣꯔꯝ ꯃꯅꯤꯄꯨꯔꯅ ꯄꯤꯕ ꯌꯪ ꯀ꯭ꯔꯤꯌꯦꯇꯤꯚ ꯔꯥꯏꯇꯤꯡꯒꯤ ꯙꯔꯝꯕꯤꯔ ꯂꯤꯇꯔꯦꯔꯤ ꯑꯦꯋꯥꯔꯗ 2018 ꯑꯁꯦ ꯃꯍꯥꯛꯀꯤ ꯑꯍꯥꯟꯕ ꯁꯩꯔꯦꯡꯒꯤ ꯂꯥꯏꯔꯤꯛ ꯂꯧꯕꯨꯛꯀꯤ ꯃꯅꯝꯗ ꯐꯪꯈꯤꯕ ꯂꯩꯔꯦ꯫ ꯍꯥꯏꯔꯤꯕ ꯂꯥꯏꯔꯤꯛ ꯑꯁꯤꯃꯛꯇꯗ ꯁꯥꯍꯤꯇ꯭ꯌ ꯑꯦꯀꯥꯗꯦꯃꯤ ꯌꯨꯕ ꯄꯨꯔꯁꯀꯥꯔ ꯑꯦꯋꯥꯔꯗ 2018ꯁꯨ ꯐꯪꯈꯤ꯫ International Anthology Under the Azure Skyꯒꯤ ꯀꯣ-ꯏꯗꯤꯇꯔ ꯑꯣꯏꯈꯤ꯫ ꯑꯏꯕ ꯑꯣꯖꯥ ꯑꯁꯦ ꯂꯣꯛꯇꯥꯛ ꯐꯣꯛꯂꯣꯔ ꯃ꯭ꯌꯨꯖꯤꯌꯝꯒꯤ ꯐꯥꯎꯟꯗꯔꯅꯤ꯫ ꯇꯥꯏꯕꯪ ꯌꯨꯝꯕꯥꯜ ꯄꯨꯟꯁꯤꯗ ꯐꯥꯏꯔꯦꯝꯕꯝ ꯅꯤꯉꯣꯜ ꯑꯃꯔꯥꯄꯇꯤꯒ ꯄꯨꯟꯁꯤ ꯈꯣꯡꯂꯣꯏ ꯑꯣꯏꯗꯨꯅ ꯃꯆꯥ ꯅꯤꯉꯣꯜ ꯆꯤꯡꯂꯩꯉꯥꯟꯕꯤ ꯆꯅꯨꯒꯤ ꯑꯄꯣꯛꯄ ꯑꯣꯏꯕ ꯐꯪꯖꯈꯤ꯫ ꯑꯣꯖꯥꯒꯤ ꯁꯩꯔꯦꯡ ꯏꯃꯥꯒꯤ ꯀꯩꯊꯦꯜ ꯑꯁꯤꯕꯨ ꯄꯥꯊꯣꯛꯇꯨꯅ ꯇꯥꯍꯟꯕꯤꯔꯤꯕꯤ ꯅꯣꯡꯊꯣꯝꯕꯝ ꯅꯤꯉꯣꯜ ꯏꯃꯣꯝꯍꯜ꯫ ꯏꯃꯥꯒꯤ ꯀꯩꯊꯦꯜ꯫ ꯑꯍꯤꯡꯒꯤ ꯋꯥꯔꯤꯁꯤꯡꯁꯨ ꯂꯣꯏꯕ ꯅꯥꯏꯗꯦ꯫ ꯃꯨꯁꯤ ꯃꯨꯁꯤꯕ ꯎꯆꯥꯟ ꯃꯩꯔꯥꯒꯤ ꯃꯉꯥꯜꯗꯤ ꯇꯞꯅ ꯇꯞꯅ ꯑꯃꯝꯕꯅ ꯀꯨꯞꯁꯤꯜꯂꯛꯂꯤ꯫ ꯅꯨꯡꯍꯤꯛꯅꯕ ꯈꯣꯟꯖꯦꯜ, ꯂꯃꯥꯡꯅꯔꯕ ꯄꯨꯟꯁꯤ ꯀꯌꯥ꯫ ꯃꯅꯤꯄꯨꯔꯅ ꯆꯥꯎꯈꯠ ꯂꯝꯕꯦꯜ ꯁꯦꯝꯕꯗ ꯂꯩꯔꯣꯟ ꯆꯟꯁꯤꯟꯈꯤ ꯑꯄꯤꯛꯄ ꯄꯨꯟꯁꯤꯁꯤꯡ꯫ ꯀꯪꯀ꯭ꯔꯤꯠ ꯕꯤꯜꯗꯤꯡꯁꯤꯡꯅ ꯁꯦꯝꯂꯤꯕ ꯂꯩꯀꯣꯜ ꯀꯪꯁꯤꯜꯂꯛꯂꯤ ꯅꯣꯡꯃ ꯅꯣꯡꯃꯒꯤ ꯏꯝꯐꯥꯜꯁꯨ ꯀꯪꯂꯥꯁꯨ꯫ ꯂꯥꯏ ꯍꯔꯥꯎꯕꯒꯤ ꯂꯥꯏꯕꯧ ꯁꯥꯕꯗ ꯆꯠꯄ ꯂꯥꯏꯔꯦꯜ ꯃꯊꯦꯛ, ꯈꯨꯟꯖꯥꯎ ꯂꯩꯆꯥꯎꯅꯕ ꯁꯥꯕ ꯖꯒꯣꯏ ꯈꯨꯊꯦꯛ, ꯁꯥꯒꯩ ꯅꯠꯇꯕꯅ ꯆꯥꯛꯃꯥꯡ ꯐꯤꯃꯥꯡ ꯁꯦꯠꯆꯤꯟ ꯆꯥꯁꯤꯟꯗꯨꯅ ꯁꯔꯣꯏ ꯉꯥꯔꯣꯏꯅ ꯈꯨꯂꯤꯡꯂꯛꯄꯔꯥ ꯑꯃꯗꯤ ꯇꯧꯔꯦ ꯃꯅꯤꯄꯨꯔ꯫ ꯑꯩ ꯈꯪꯄ꯭ꯔꯦꯛ ꯈꯪꯉꯤ ꯀꯩꯊꯦꯜ ꯃꯌꯥꯏꯗ ꯂꯥꯎꯔꯛꯄꯗ꯫ ꯏꯃꯣꯏꯅꯨ ꯂꯣꯇꯔꯤꯒꯤ ꯇꯤꯀꯦꯠꯇꯣ ꯃꯥꯏꯛꯇ꯫ ꯂꯨꯄꯥ 200 ꯄꯤꯕ ꯇꯤꯀꯦꯠꯅ ꯂꯨꯄꯥ ꯂꯥꯈ 20꯫ ꯏꯃꯥ ꯏꯕꯦꯜ ꯃꯔꯛꯇ, ꯃꯅꯥ ꯃꯁꯤꯡꯒꯤ ꯂꯨꯛꯃꯥꯏꯗ, ꯉꯥꯒꯤ ꯀꯩꯊꯦꯜꯗ, ꯐꯤꯔꯣꯜ ꯌꯣꯟꯐꯝꯗ, ꯂꯨꯡꯒꯤ ꯁꯦꯠꯄꯁꯤꯡꯅ ꯐꯝꯖꯤꯜꯂꯝꯕ ꯅꯣꯛꯂꯝꯕ꯫ ꯆꯤꯡꯈꯩ ꯍꯨꯟꯈ꯭ꯔꯕꯁꯨ ꯀꯣꯔꯧꯒꯤ ꯃꯉꯥꯜꯅ ꯅꯣꯡꯄꯣꯛ ꯆꯤꯡꯗꯣꯜꯗ ꯊꯣꯛꯂꯛꯂꯕꯁꯨ, ꯆꯔꯣꯏ ꯇꯦꯇꯨꯅ ꯄꯥꯎꯖꯦꯜꯂꯕꯁꯨ, ꯑꯩꯗꯤ ꯏꯃꯥꯒꯤ ꯀꯩꯊꯦꯜꯁꯤꯗ ꯇꯨꯝꯗꯨꯅ ꯂꯩꯔꯤꯕ ꯀꯔꯤꯒꯤꯅꯣ? ꯏꯃꯥꯗꯤ ꯑꯍꯤꯡ ꯃꯤꯡꯁꯦꯜ ꯈꯥꯡꯗꯨꯅꯇ ꯂꯥꯛꯄꯅꯤ꯫ ꯏꯃꯥꯒꯤ ꯑꯄꯤꯛꯄ ꯀꯩꯊꯦꯜꯁꯤꯅ ꯑꯩꯈꯣꯏꯕꯨ ꯁꯦꯝꯂꯛꯄꯅꯤ꯫ ꯏꯃꯥꯒꯤ ꯀꯩꯊꯦꯜ ꯀꯅꯥꯅ ꯉꯥꯛꯀꯅꯤ? ꯂꯣꯏꯖꯔꯦ꯫ APM ꯂꯥꯏꯔꯦꯝꯕꯤ ꯆꯦꯅꯦꯜꯅ ꯄꯥꯡꯊꯣꯛꯆꯔꯤꯕ ꯁꯩꯔꯦꯡ ꯏꯁꯤ ꯑꯏꯕ ꯊꯤꯁꯤ ꯊꯧꯔꯝ ꯑꯁꯤꯒꯤ 78ꯔꯛꯁꯨꯕ ꯇꯥꯡꯀꯛꯀꯤ ꯁꯩꯔꯦꯡ ꯄꯥꯊꯣꯛꯄꯒꯤ ꯊꯧꯔꯝ ꯑꯁꯤꯗ ꯑꯍꯨꯝꯁꯨꯕ ꯁꯩꯔꯦꯡ ꯑꯣꯏꯅ ꯂꯧꯈꯠꯆꯔꯦ, ꯏꯃꯥ ꯂꯩꯄꯥꯛ ꯃꯅꯤꯄꯨꯔꯒꯤ ꯌꯨꯝꯅꯥꯝ ꯍꯨꯏꯗ꯭ꯔꯣꯝ ꯃꯌꯥꯏ ꯂꯩꯀꯥꯏꯗ ꯂꯩꯕꯤꯔꯤꯕꯤ ꯃꯦꯗꯥꯝ ꯇꯦꯁꯃꯂꯥ ꯑꯣꯏꯅꯥꯝꯒꯤ ꯁꯩꯔꯦꯡ ꯂꯥꯟꯉꯝ ꯐꯤꯔꯥꯜ ꯍꯥꯏꯅ ꯃꯤꯡꯊꯣꯜꯂꯕ ꯁꯩꯔꯦꯡ ꯑꯁꯦ꯫ ꯁꯩꯔꯦꯡ ꯑꯁꯤꯕꯨ ꯄꯥꯊꯣꯛꯇꯨꯅ ꯇꯥꯍꯟꯕꯤꯔꯤꯕꯤ ꯃꯦꯗꯥꯝ ꯇꯦꯖꯃꯂꯥ ꯑꯣꯏꯅꯥꯝ ꯃꯁꯥꯃꯛ꯫ APM ꯂꯥꯏꯔꯦꯝꯕꯤ ꯆꯦꯅꯦꯜꯒꯤ ꯄ꯭ꯔꯣꯒꯥꯝꯕꯨ ꯇꯥꯕꯤꯔꯤꯕ ꯈ꯭ꯋꯥꯏꯈꯤꯕꯤ ꯄꯨꯝꯅꯃꯛꯄꯨ ꯇꯦꯖꯃꯂꯥ ꯑꯣꯏꯅꯥꯝꯅ ꯑꯍꯥꯟꯕꯃꯛꯇꯗ ꯏꯀꯣꯛ ꯅꯣꯟꯅ ꯈꯨꯔꯨꯝꯖꯔꯤ꯫ ꯑꯩꯒꯤ ꯁꯩꯔꯦꯡꯒꯤ ꯃꯃꯤꯡ ꯂꯥꯡꯉꯝ ꯐꯤꯔꯥꯟ꯫ ꯋꯥꯡꯂ ꯆꯤꯡꯖꯥꯎꯊꯛ ꯑꯍꯤꯡ ꯅꯨꯡꯊꯤꯜ ꯅꯥꯏꯗꯅ, ꯆꯥꯕ ꯊꯛꯄ ꯊꯤꯗꯅ, ꯂꯥꯏꯖ ꯏꯔꯤꯛꯁꯨ ꯐꯪꯗ, ꯈꯧꯒꯪꯂꯕ ꯃꯇꯝꯗ ꯏꯃꯥ ꯏꯃꯥ ꯈꯣꯟꯊꯥꯡꯅ, ꯈꯧꯒꯪꯂꯕ ꯃꯇꯝꯗ ꯏꯃꯥ ꯏꯃꯥ ꯈꯣꯟꯊꯥꯡꯅ ꯑꯔꯥꯝ ꯈꯧꯔꯥꯡ ꯀꯣꯛꯆꯕ, ꯄꯤꯕꯨꯛ ꯊꯟꯕ ꯑꯣꯏꯖꯕ ꯄꯂꯦꯝꯒꯤ ꯄꯤꯕꯨꯛꯅꯨꯡꯒꯤ ꯄꯥꯔꯤ ꯏꯃꯣꯝꯁꯥ, ꯌꯦꯛꯅꯕꯅ ꯂꯥꯡꯒꯣꯏ ꯆꯟꯈ꯭ꯔꯕ, ꯈꯣꯡꯗ ꯌꯣꯠꯂꯤꯡ ꯊꯥꯡꯈ꯭ꯔꯕ, ꯈꯣꯡꯗ ꯌꯣꯠꯂꯤꯡ ꯊꯥꯡꯈ꯭ꯔꯕ ꯌꯦꯛꯅꯕꯒꯤ ꯈꯨꯠꯇꯒꯤ ꯄꯂꯦꯝꯕꯨ ꯆꯪꯂꯤ ꯈꯣꯡꯖꯪ ꯂꯥꯎ ꯈꯣꯡꯗꯨꯅ, ꯁꯣꯛꯄ ꯌꯥꯔꯣꯏ ꯀꯅꯥꯁꯨ, ꯁꯣꯛꯄ ꯌꯥꯔꯣꯏ ꯀꯅꯥꯁꯨ, ꯅꯆꯥ ꯑꯩꯈꯣꯏ ꯂꯩꯔꯤꯉꯩ꯫ ꯄꯣꯛꯅꯐꯝ ꯂꯝꯗꯝ ꯀꯪꯂꯩꯄꯥꯛ, ꯋꯥꯏꯔꯕꯁꯨ ꯈꯥꯝꯕꯤ ꯃꯩꯁꯥꯅ ꯁꯥꯃꯨ ꯍꯛꯆꯥꯡ ꯄꯨꯝꯕꯗ, ꯌꯦꯛꯅꯕꯅ ꯅꯨꯡꯁꯤ ꯍꯩꯇꯅ ꯈꯥꯡꯕ ꯉꯝꯒꯅꯤ ꯏꯃꯥꯒꯤ ꯇꯝꯄꯥꯛꯇ꯫ ꯌꯦꯡꯉꯨ ꯅꯨꯡꯁꯤꯗꯔꯥ ꯃꯩꯇꯩ ꯄꯣꯛꯄꯤꯁꯦ, ꯌꯦꯡꯉꯨ ꯅꯨꯡꯁꯤꯗꯔꯥ ꯃꯩꯇꯩ ꯄꯣꯛꯄꯤꯁꯦ꯫ ꯁꯝꯂꯥꯡꯁꯨ ꯏꯐꯥ ꯐꯥ, ꯃꯤꯠꯂꯨꯒꯤ ꯄꯤꯔꯥꯡꯅ ꯏꯉꯥꯒꯤ ꯅꯣꯡꯖꯨꯒꯨꯝ, ꯑꯉꯥꯎꯕꯤꯒꯤ ꯄꯥꯟꯗꯝꯒꯨꯝ, ꯑꯉꯥꯎꯕꯤꯒꯤ ꯄꯥꯟꯗꯝꯒꯨꯝ꯫ ꯈꯥꯁꯨ ꯋꯥꯡꯁꯨ ꯈꯪꯈꯤꯗ꯭ꯔꯦ, ꯄꯥꯔꯤ ꯃꯃꯣꯝ ꯊꯤꯕꯗ ꯆꯩꯅꯥ ꯀꯌꯥ ꯐꯪꯂꯕꯤ꯫ ꯕꯣꯝ ꯇꯣꯞ ꯅꯣꯡꯃꯩ ꯃꯔꯛꯇ ꯊꯋꯥꯏ ꯃꯥꯁꯨ ꯄꯥꯝꯃꯨꯗꯦ, ꯄꯥꯔꯤ ꯏꯃꯣꯝꯕꯨ ꯃꯊꯥꯅꯨꯡꯗ ꯀꯣꯟꯖ꯫ ꯋꯥꯈꯜꯅ ꯂꯝꯖꯤꯡ ꯑꯣꯏ ꯈꯥꯝꯕꯤ ꯃꯩꯁꯥ ꯂꯛꯁꯤꯗ, ꯐꯥꯎꯗ꯭ꯔꯦ ꯃꯩꯁꯥꯁꯨ ꯁꯥꯃꯨ ꯍꯛꯆꯥꯡꯗꯣ, ꯐꯥꯎꯗ꯭ꯔꯦ ꯃꯩꯁꯥꯁꯨ ꯁꯥꯃꯨ ꯍꯛꯆꯥꯡꯗꯣ꯫ ꯄꯂꯦꯝꯅ ꯄꯥꯡꯒꯜ ꯊꯧꯅꯥ ꯍꯥꯞꯂꯕꯅꯦ, ꯌꯦꯛꯅꯕꯕꯨ ꯃꯥꯏꯊꯤꯕ ꯄꯤꯗꯨꯅ, ꯍꯜꯂꯛꯂꯣ ꯄꯂꯦꯝꯒꯤ ꯅꯥꯛꯇ, ꯍꯜꯂꯛꯂꯣ ꯄꯂꯦꯝꯒꯤ ꯅꯥꯛꯇ꯫ ꯃꯇꯥꯡ ꯑꯁꯤꯗ ꯑꯩꯒꯤ ꯁꯩꯔꯦꯡ ꯂꯣꯏꯖꯔꯦ꯫ APM ꯂꯥꯏꯔꯦꯝꯕꯤ ꯆꯦꯅꯦꯜꯅ ꯄꯥꯡꯊꯣꯛꯆꯔꯤꯕ ꯁꯩꯔꯦꯡ ꯏꯁꯤ ꯑꯏꯕ ꯊꯤꯁꯤ ꯊꯧꯔꯝ ꯑꯁꯤꯒꯤ 78ꯔꯛꯁꯨꯕ ꯇꯥꯡꯀꯛꯀꯤ ꯁꯩꯔꯦꯡ ꯄꯥꯊꯣꯛꯄꯒꯤ ꯊꯧꯔꯝ ꯑꯁꯤꯗ ꯃꯔꯤꯁꯨꯕ ꯁꯩꯔꯦꯡ ꯑꯣꯏꯅ ꯂꯧꯈꯠꯆꯔꯤ꯫ ꯑꯁꯥꯝꯒꯤ ꯍꯣꯖꯥꯏ ꯀꯧꯕ ꯂꯝꯗꯝꯗ ꯂꯩꯕꯤꯔꯤꯕꯤ Savitribai Phule National Fellowship Award awardee ꯑꯃꯁꯨꯡ ꯑꯝꯇꯣꯂꯥ ME ꯁ꯭ꯀꯨꯜꯒꯤ ꯍꯤꯟꯗꯤ ꯁꯕꯖꯦꯛꯀꯤ ꯃꯦꯗꯥꯝ ꯑꯣꯏꯕꯤꯔꯤꯕꯤ ꯃꯦꯗꯥꯝ ꯇꯥꯎꯔꯦꯝ ꯑꯣꯡꯕꯤ ꯀꯣꯟꯖꯦꯡꯕꯝ ꯅꯤꯉꯣꯜ ꯕ꯭ꯔꯤꯟꯗꯥꯒꯤ ꯁꯩꯔꯦꯡ ꯁꯪꯕꯥꯅꯕ ꯑꯇꯤꯌꯥ ꯍꯥꯏꯅ ꯃꯤꯡꯊꯣꯜꯂꯕ ꯁꯩꯔꯦꯡ ꯑꯁꯦ꯫ ꯁꯩꯔꯦꯡ ꯑꯁꯦ ꯆꯠꯈꯤꯕ ꯏꯪ ꯀꯨꯝꯖꯥ 2021ꯒꯤ ꯅꯣꯕꯦꯝꯕꯔ ꯊꯥꯒꯤ ꯅꯣꯡꯁꯤꯡ 19ꯗ ꯑꯄꯨꯟꯕ ꯄꯣꯔꯣꯝꯂꯦꯟ ꯃꯔꯨꯞ ꯑꯁꯥꯝ ꯍꯣꯖꯥꯏꯅ ꯐꯣꯡꯗꯣꯛꯈ꯭ꯔꯕ ꯊꯥ 6ꯀꯤ ꯑꯣꯏꯕ ꯆꯦꯐꯣꯡ ꯁꯪꯕꯥꯅꯕ ꯑꯇꯤꯌꯥꯗ ꯐꯣꯡꯗꯣꯛꯈ꯭ꯔꯕ ꯁꯩꯔꯦꯡ ꯑꯃꯅꯤ꯫ ꯁꯩꯔꯦꯡ ꯑꯁꯤꯕꯨ ꯄꯥꯊꯣꯛꯇꯨꯅ ꯇꯥꯍꯟꯕꯤꯔꯤꯕꯤ ꯅꯣꯡꯊꯣꯝꯕꯝ ꯅꯤꯉꯣꯜ ꯏꯃꯣꯝꯍꯜ꯫ ꯁꯪꯕꯥꯅꯕ ꯑꯇꯤꯌꯥ꯫ ꯁꯪꯕꯥꯅꯕ ꯑꯇꯤꯌꯥꯒꯤ ꯃꯈꯥꯗ ꯑꯆꯠ ꯆꯠꯇ ꯊꯋꯥꯏ ꯄꯥꯟꯕ ꯀꯌꯥꯅ ꯄꯥꯡꯊꯣꯛꯂꯤ ꯍꯤꯡꯅꯕꯒꯤ ꯃꯥ ꯃꯥꯒꯤ ꯃꯊꯧꯗꯥꯡ꯫ ꯑꯁꯪ ꯑꯃꯥꯜ ꯎꯍꯩ ꯋꯥꯍꯩ ꯀꯌꯥꯅ ꯃꯍꯧꯁꯥꯅ ꯉꯝꯖꯕ ꯃꯇꯦꯡ ꯄꯤꯕꯤꯔꯤ, ꯍꯤꯡꯂꯤ ꯑꯋꯥ ꯅꯨꯡꯉꯥꯏ ꯌꯥꯅꯅ꯫ ꯑꯋꯥ ꯃꯩꯁꯥ ꯀꯌꯥ ꯂꯥꯡꯗꯨꯅ ꯀꯞꯂꯤ ꯀꯅꯥꯅ ꯍꯤꯛꯅ ꯍꯤꯛꯅ꯫ ꯅꯣꯛꯂꯤ ꯀꯅꯥ ꯑꯃꯅ ꯍꯔꯥꯎ ꯃꯊꯣꯏ ꯀꯥꯗꯨꯅ ꯈꯥꯛꯅ ꯈꯥꯛꯅ꯫ ꯑꯋꯥꯕꯒꯤ ꯃꯩꯆꯥꯛ, ꯅꯨꯡꯉꯥꯏꯕꯒꯤ ꯃꯤꯅꯣꯛ, ꯅꯤꯡꯕ ꯀꯥꯏꯕꯒꯤ ꯃꯤꯀꯞ ꯃꯤꯔꯥꯎ꯫ ꯅꯣꯡꯃꯒꯤ ꯀꯥꯏꯗꯅ ꯊꯣꯛꯂꯤ ꯊꯧꯗꯣꯛ ꯁꯪꯕꯥꯅꯕ ꯑꯇꯤꯌꯥꯒꯤ ꯃꯈꯥꯗ꯫ ꯈꯟꯊꯍꯟꯗꯦ ꯀꯅꯥꯕꯨꯁꯨ ꯃꯁꯥꯒꯤ ꯀꯥꯟꯅꯕꯒꯤꯗꯃꯛ꯫ ꯎꯁꯟꯅꯗꯦ ꯅꯨꯡꯉꯥꯏꯕꯅ ꯑꯋꯥꯕꯒꯤ ꯃꯩꯆꯥꯛ꯫ ꯂꯣꯟ ꯊꯣꯛꯇ꯭ꯔꯕ ꯇꯨꯔꯦꯜꯒꯤ ꯃꯊꯧꯗꯥꯡꯅꯤ ꯈꯟꯗꯨꯅ ꯅꯤꯡꯉꯥꯏꯗꯅ ꯃꯍꯧꯁꯥꯒꯤ ꯂꯥꯏꯔꯦꯝꯕꯤꯒꯤ ꯈꯨꯌꯥ ꯊꯝꯕꯥꯜꯇꯕꯨ ꯆꯥꯝꯊꯣꯛꯄꯤꯔꯤ ꯅꯨꯃꯤꯠ ꯈꯨꯗꯤꯡ ꯇꯠꯇꯅ ꯁꯪꯕꯥꯅꯕ ꯑꯇꯤꯌꯥꯒꯤ ꯃꯈꯥꯗ꯫ ꯂꯣꯏꯖꯔꯦ꯫ APM ꯂꯥꯏꯔꯦꯝꯕꯤ ꯆꯦꯅꯦꯜꯅ ꯄꯥꯡꯊꯣꯛꯆꯔꯤꯕ ꯁꯩꯔꯦꯡ ꯏꯁꯤ ꯑꯏꯕ ꯊꯤꯁꯤ ꯊꯧꯔꯝ ꯑꯁꯤꯒꯤ 78ꯔꯛ ꯁꯨꯕ ꯇꯥꯡꯀꯛꯀꯤ ꯁꯩꯔꯦꯡ ꯄꯥꯊꯣꯛꯄꯒꯤ ꯊꯧꯔꯝ ꯑꯁꯤꯗ ꯃꯉꯥꯁꯨꯕ ꯁꯩꯔꯦꯡ ꯑꯣꯏꯅ ꯂꯧꯈꯠꯆꯔꯦ꯫ ꯑꯁꯥꯝꯒꯤ ꯒꯨꯋꯥꯍꯥꯇꯤ ꯀꯧꯕ ꯂꯝꯗꯝꯒꯤ ꯕꯣꯔꯕꯥꯔꯤꯗ ꯂꯩꯕꯤꯔꯤꯕ ꯑꯣꯖꯥ ꯀꯕ꯭ꯔꯕꯝ ꯖꯣꯏꯀꯨꯃꯥꯔꯒꯤ ꯁꯩꯔꯦꯡ ꯄꯩꯁꯥ ꯅꯤꯕ ꯍꯥꯏꯅ ꯃꯤꯡꯊꯣꯜꯂꯕ ꯁꯩꯔꯦꯡ ꯑꯁꯦ꯫ ꯁꯩꯔꯦꯡ ꯑꯁꯤꯕꯨ ꯄꯥꯊꯣꯛꯇꯨꯅ ꯇꯥꯍꯟꯖꯔꯤꯕ ꯅꯣꯡꯊꯣꯝꯕꯝ ꯀꯃꯜ ꯏꯁꯥꯃꯛ꯫ ꯄꯩꯁꯥ ꯅꯤꯕ꯫ ꯄꯩꯁꯥ ꯅꯤꯕ ꯑꯔꯥꯏꯕ ꯅꯠꯇꯦ, ꯌꯥꯝ ꯏꯀꯥꯏꯅꯤꯡꯉꯥꯏ ꯑꯣꯏ꯫ ꯑꯗꯨꯕꯨ ꯏꯀꯥꯏ ꯑꯀꯤ ꯊꯥꯗꯣꯛꯇꯨꯅ ꯑꯩꯉꯣꯟꯗ ꯅꯤꯔꯛꯏ ꯄꯩꯁꯥ꯫ ꯊꯃꯣꯏꯗ ꯈꯜꯂꯤ ꯄꯤꯁꯤꯔꯥ? ꯆꯤꯜꯂꯕ ꯒꯥꯔꯤ ꯃꯔꯛꯇꯨꯗ ꯋꯥꯅ ꯋꯥꯅ ꯆꯠꯂꯗꯨꯅ ꯒꯥꯔꯤꯒꯤ ꯊꯣꯡ ꯈꯨꯗꯤꯡ ꯊꯤꯜꯂꯤ꯫ ꯊꯕꯛ ꯈꯨꯗꯤꯡꯃꯛ ꯋꯥꯏ꯫ ꯄꯩꯁꯥ ꯅꯤꯕꯁꯨ ꯑꯋꯥꯕ ꯑꯃꯅꯤ꯫ ꯏꯀꯥꯏꯕ ꯍꯥꯏꯕꯁꯤꯁꯨ ꯌꯥꯝ ꯂꯨꯏ꯫ ꯑꯗꯨꯕꯨ ꯋꯥꯔꯁꯨ ꯋꯥꯅ ꯅꯤꯔꯤ꯫ ꯅꯤꯕꯗ ꯀꯟꯕꯁꯤꯒꯨꯝꯅ ꯊꯕꯛ ꯁꯨꯕꯗ ꯀꯜꯂꯝꯃꯗꯤ, ꯏꯀꯥꯏ ꯑꯀꯤ ꯊꯥꯗꯣꯛꯂꯝꯃꯗꯤ ꯀꯌꯥꯝ ꯄꯥꯏꯔꯝꯒꯅꯤ ꯄꯩꯁꯥ꯫ ꯂꯣꯏꯖꯔꯦ꯫